ꯃꯌꯥꯝ ꯍꯧꯖꯤꯛꯀꯥꯟꯗꯤ ꯑꯩ ꯈꯔ ꯀꯦꯔꯦ ꯍꯥꯏꯗꯤꯅꯦꯀꯣ, ꯀꯦꯕꯒꯤ ꯃꯇꯝꯗꯣ ꯈꯔ ꯐꯪꯕ ꯍꯥꯏꯇꯥꯔꯦꯅꯦ꯫ ꯍꯥꯏꯗꯤ ꯑꯩꯈꯣꯏ ꯃꯥꯁꯨ ꯂꯩꯔꯕꯅꯤꯅꯅꯦꯀꯣ, ꯊꯕꯛ ꯏꯪꯈꯥꯡꯗꯣ ꯀꯩꯝꯇ ꯇꯧꯗ꯭ꯔꯦꯗꯅ, ꯑꯗꯨꯗꯨꯅ ꯀꯦꯕꯒꯤ ꯃꯇꯝ ꯈꯔ ꯂꯩꯔꯦꯅ ꯄꯥꯁꯦ ꯍꯥꯞꯆꯤꯟ ꯍꯥꯞꯆꯤꯟꯗꯅ ꯅꯝꯃꯕꯅꯦꯕꯀꯣ꯫ ꯑꯗꯣ ꯑꯩꯒꯤ ꯃꯃꯥꯡ ꯃꯃꯥꯡꯒꯤ ꯚꯤꯗꯤꯑꯣ ꯑꯃꯗ ꯑꯩꯅ ꯃꯪꯉꯥꯛꯅꯕ ꯐꯅꯕ ꯍꯤꯗꯥꯛ ꯍꯥꯏꯕꯤꯔꯛꯑꯣ, ꯈꯪꯕ ꯌꯥꯎꯔꯗꯤ, ꯂꯥꯏꯋꯥꯒ ꯌꯥꯎꯔꯗꯤꯅ ꯍꯥꯏꯕꯗꯣ ꯃꯌꯥꯝ ꯍꯥꯏꯕꯤꯔꯛꯑꯦꯕꯀꯣ꯫ ꯑꯗꯣ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯀꯩꯅꯣ, ꯑꯗꯨꯒꯤ ꯀꯣꯃꯦꯟꯇꯣꯀꯣ, ꯚꯤꯗꯤꯑꯣꯁꯦ ꯍꯦꯛ ꯊꯥꯒꯠꯄꯒ ꯀꯣꯃꯦꯟꯁꯦ ꯃꯌꯥꯝ ꯌꯥꯝꯃꯟꯈꯤꯗꯅ ꯑꯩꯁꯦꯀꯣ, ꯍꯧꯖꯤꯛꯀꯥꯟꯁꯦ ꯀꯩ ꯍꯥꯏꯅꯤ, ꯚꯤꯗꯤꯑꯣꯁꯦ ꯊꯥꯒꯠꯂꯝꯃꯒ ꯑꯩꯁꯦ ꯄꯥꯛꯅ ꯁꯪꯗꯦꯕꯀꯣ꯫ ꯑꯗꯨꯗꯨꯒꯤ ꯀꯣꯃꯦꯟꯇꯣ ꯍꯟꯕꯗꯤ ꯉꯝꯗꯦꯕꯀꯣ, ꯄꯥꯕꯗꯤ ꯂꯣꯏꯅꯃꯛ ꯄꯥꯏꯕꯀꯣ, ꯑꯩꯈꯣꯏ ꯃꯥꯒ ꯂꯣꯏꯅꯃꯛ, ꯑꯩꯈꯣꯏ ꯃꯥꯗ ꯂꯣꯏꯅꯃꯛ ꯍꯥꯏꯕꯀꯣ, ꯁꯨꯃꯥꯏꯅ ꯇꯧꯕꯗꯣ ꯐꯩꯌꯦ, ꯁꯨꯃꯥꯏꯅ ꯇꯧꯕꯗꯣ ꯐꯩꯌꯦ, ꯃꯌꯥꯝꯅ ꯀꯣꯃꯦꯟꯇ ꯍꯥꯏꯔꯛꯑꯦꯅ ꯍꯥꯏꯕꯗꯣ ꯂꯣꯏꯅꯃꯛ ꯇꯝꯃꯦꯕꯀꯣ꯫ ꯑꯗꯣ ꯀꯣꯃꯦꯟ ꯍꯜꯂꯛꯇꯦꯅ ꯋꯥꯔꯧꯕꯤꯒꯅꯣ, ꯂꯣꯏꯅꯃꯛ ꯄꯥꯏꯌꯦꯕꯀꯣ꯫ ꯑꯗꯣ ꯂꯥꯏꯋꯥꯁꯤꯡꯗꯣ ꯃꯊꯪ ꯃꯊꯪ ꯌꯦꯡꯖꯔꯅꯤ ꯃꯥꯁꯨ꯫ ꯑꯗꯣ ꯉꯁꯤ ꯚꯤꯗꯤꯑꯣꯁꯦ ꯑꯗꯨꯝ ꯏꯆꯝ ꯆꯝꯕ ꯚꯤꯗꯤꯑꯣꯅꯦꯕꯀꯣ꯫ ꯍꯥꯏꯗꯤ ꯑꯩꯈꯣꯏ ꯃꯥꯅ ꯃꯌꯥꯝꯅ ꯑꯉꯥꯡ ꯃꯥꯜꯂꯦ, ꯑꯉꯥꯡ ꯃꯥꯜꯂꯦ ꯍꯥꯏꯕꯗꯨꯗꯅꯦꯀꯣ, ꯑꯃꯨꯛ ꯍꯦꯟꯅ ꯑꯉꯥꯡ ꯃꯥꯟꯅꯕꯅ ꯑꯩꯅ ꯈꯔ ꯀꯦꯕꯤꯒꯦ ꯇꯧꯅꯤꯗ ꯉꯁꯤꯁꯦ꯫ ꯃꯀꯣꯛ ꯃꯔꯨꯒꯁꯦ ꯃꯁꯝ ꯌꯥꯝ ꯀꯦꯜꯂꯦ ꯍꯥꯏꯕꯗꯨꯗ ꯑꯩꯅ ꯁꯨꯝ ꯀꯦꯕꯤꯒꯦ ꯇꯧꯕꯅꯦ꯫ ꯍꯥꯏꯗꯤ ꯃꯥꯁꯨ ꯑꯩꯈꯣꯏꯗꯧꯅ, ꯑꯩꯈꯣꯏꯗꯧꯅ ꯍꯥꯏꯔꯦ, ꯃꯥꯁꯨ ꯑꯩꯈꯣꯏꯗꯧꯅ ꯃꯌꯨꯝꯗꯣ ꯉꯟꯇꯥ ꯄꯥꯟꯖꯔꯛꯄꯅꯤꯅꯅꯦꯀꯣ, ꯀꯦꯕ ꯈꯣꯠꯄꯁꯦ ꯂꯩꯁꯥꯔꯤꯉꯩꯗ ꯍꯩꯁꯨ ꯍꯩꯖꯔꯛꯇ꯭ꯔꯦ, ꯐꯪꯁꯨ ꯐꯪꯖꯔꯛꯇ꯭ꯔꯕꯅꯦꯕꯀꯣ꯫ ꯑꯗꯨꯗꯨꯅ ꯍꯧꯖꯤꯛꯀꯥꯟ ꯃꯆꯥꯅꯨꯄꯤ ꯑꯆꯧ ꯑꯆꯧꯕ ꯃꯌꯥꯝ ꯂꯩꯔꯕꯅꯤꯅ ꯑꯗꯨꯝ ꯑꯩꯈꯣꯏꯅ ꯀꯦꯕꯤꯒꯦ ꯇꯧꯕꯅꯤꯗ꯫ ꯅꯣꯛꯑꯝꯃꯅꯤ꯫ ꯑꯩꯈꯣꯏ ꯑꯗꯨꯗꯨꯒ ꯚꯤꯗꯤꯑꯣ ꯑꯃꯗ ꯀꯥꯖꯜ ꯂꯩꯔꯦ, ꯀꯥꯖꯜꯒꯤ ꯑꯉꯧꯕ ꯚꯦꯔꯥꯏꯇꯤ, ꯀꯥꯖꯜ ꯑꯅ ꯃꯌꯥꯝ ꯇꯧꯋꯦꯕꯀꯣ ꯚꯤꯗꯤꯑꯣ꯫ ꯑꯩꯈꯣꯏ ꯆꯦꯒꯤ ꯃꯦꯀꯞ ꯇꯧꯕꯒꯤ ꯚꯤꯗꯤꯑꯣ ꯑꯃ ꯑꯞꯂꯣꯗ ꯇꯧꯕꯅꯦꯕꯀꯣ꯫ ꯑꯩꯒꯤ ꯆꯦꯅꯦꯜꯗ ꯅꯠꯇꯦ, ꯑꯩꯅꯗꯤ ꯁꯤꯌꯔ ꯇꯧꯕꯅꯦꯕꯀꯣ, ꯑꯇꯣꯞꯄ ꯆꯦꯅꯦꯜꯗꯅꯦꯕꯀꯣ꯫ ꯑꯗꯣ ꯑꯗꯨꯝ ꯑꯗꯨꯒꯤ ꯂꯤꯡꯛꯁꯨ ꯑꯗꯨꯝ ꯍꯥꯞꯄꯝꯒꯦꯕꯀꯣ ꯗꯤꯁꯀ꯭ꯔꯤꯞꯁꯟꯗ, ꯃꯌꯥꯝ ꯌꯦꯡꯗꯕ ꯌꯥꯎꯔꯗꯤ ꯌꯦꯡꯕꯤꯌꯣ꯫ ꯑꯗꯣ ꯀꯥꯖꯜ ꯃꯥꯜꯂꯦ, ꯀꯥꯖꯜ ꯃꯥꯜꯂꯦꯅ ꯇꯧ ꯂꯩꯔꯝꯃꯦ꯫ ꯑꯗꯣ ꯑꯩꯈꯣꯏ ꯆꯦꯅꯦꯕꯀꯣ꯫ ꯑꯗꯣ ꯑꯩꯒ ꯑꯩꯈꯣꯏ ꯃꯥꯒꯁꯦ ꯑꯩꯅ ꯍꯦꯟꯅ ꯑꯍꯟ ꯃꯥꯜꯂꯦ, ꯑꯍꯟ ꯃꯥꯜꯂꯦꯅ ꯍꯥꯏꯗ꯭ꯔꯥ? ꯑꯩꯈꯣꯏ ꯃꯥꯅ ꯑꯩꯈꯣꯏ ꯆꯦꯗꯨꯁꯨ ꯄꯣꯛꯏꯅꯦꯕꯀꯣ꯫ ꯍꯥꯏꯗꯤ ꯑꯩꯈꯣꯏ ꯆꯦꯒ ꯏꯕꯥꯅꯤ ꯆꯍꯤꯁꯨ ꯌꯥꯝ ꯈꯦꯠꯅꯩꯕ꯫ ꯆꯍꯤ ꯈꯦꯠꯅꯕ ꯍꯥꯏꯗꯤ ꯆꯍꯤ 6, ꯆꯍꯤ 6 ꯍꯜꯂꯦꯕꯀꯣ ꯃꯥꯅ꯫ ꯑꯗꯨꯗꯨꯅ ꯌꯥꯝ ꯂꯥꯞꯅꯁꯨ ꯄꯣꯛꯄꯅꯦ꯫ ꯑꯗꯣ ꯃꯣꯏꯁꯦ ꯑꯩꯈꯣꯏ ꯃꯥ ꯍꯣꯏ ꯑꯗꯨꯝ ꯉꯍꯥꯟꯋꯥꯏꯗꯤ ꯑꯗꯨꯝ ꯍꯅꯨꯕꯤ ꯃꯥꯜꯂꯝꯃꯦꯕ ꯑꯩꯈꯣꯏ ꯃꯌꯥꯝꯁꯦ ꯃꯨꯛꯊꯣꯛꯑꯒ꯫ ꯑꯗꯣ ꯍꯧꯖꯤꯛꯇꯤ ꯑꯩꯈꯣꯏꯁꯤꯡꯁꯦ ꯆꯥꯎꯈꯠꯂꯛꯄꯗꯩ ꯃꯥꯗꯤ ꯅꯍꯥ ꯑꯣꯏꯊꯣꯛꯑꯦ꯫ ꯑꯗꯣ ꯉꯁꯤꯁꯦ ꯋꯨꯃꯦꯟꯁ ꯗꯦꯅꯦꯕꯀꯣ꯫ ꯑꯗꯣ ꯚꯤꯗꯤꯑꯣꯁꯦ ꯀꯔꯝ ꯀꯥꯟꯗ ꯊꯥꯒꯠꯄ ꯉꯝꯗꯣꯏꯅꯣꯗꯤ ꯈꯪꯗꯦꯕ꯫ ꯑꯗꯨꯗꯨꯅ ꯑꯗꯨꯒ ꯃꯔꯤ ꯂꯩꯅꯅ ꯑꯩꯅ ꯄ꯭ꯔꯗꯛ ꯈꯔ ꯑꯗꯨꯝ ꯎꯠꯂꯒ ꯑꯩꯈꯣꯏ ꯃꯥꯗ ꯑꯗꯨꯝ ꯁꯤꯖꯤꯟꯅꯕꯤꯒꯦ ꯇꯧꯕꯅꯦꯕꯀꯣ꯫ ꯑꯗꯣ ꯁꯝꯒꯤꯅꯦꯕꯀꯣ, ꯃꯥꯏꯒꯤꯗꯤ ꯅꯠꯇꯦ꯫ ꯑꯗꯨꯅ ꯁꯝꯒꯤꯁꯦ ꯑꯩꯒꯤꯗꯤ ꯑꯗꯨꯝ ꯁꯤꯖꯤꯟꯅꯔꯒ ꯂꯩꯔꯦꯕꯀꯣ ꯁꯤꯒꯤ ꯄ꯭ꯔꯗꯛꯁꯦ꯫ ꯑꯗꯨꯗꯨꯅ ꯁꯝꯁꯦ ꯃꯣꯜꯂꯒ ꯑꯗꯨꯝ ꯂꯩꯔꯦꯕꯀꯣ꯫ ꯑꯗꯣ ꯑꯩꯈꯣꯏ ꯃꯥꯒꯤꯗ ꯑꯃꯨꯛ ꯁꯤꯖꯤꯟꯅꯔ ꯌꯦꯡꯒꯦ ꯇꯧꯕꯅꯦ꯫ ꯃꯥ ꯑꯝꯇ ꯁꯤꯖꯤꯟꯅꯗ꯭ꯔꯤ ꯍꯥꯏꯕꯀꯣ꯫ ꯁ꯭ꯄꯥ ꯇꯧꯕꯩꯅꯦꯕꯀꯣ, ꯍꯥꯏꯗꯤ ꯌꯨꯝꯗ ꯁ꯭ꯄꯥ ꯇꯧꯕ ꯍꯥꯏꯇꯥꯔꯦꯅꯦ, ꯃꯤꯅꯤꯠ 10 ꯐꯥꯎꯒꯤ ꯃꯅꯨꯡꯗ ꯁꯤꯒꯤ ꯃꯌꯥꯝ, ꯁꯤꯒꯤ ꯅ꯭ꯌꯨꯠꯀꯤ 10 minutes DIY advance hair spa kitꯁꯦ ꯁꯤꯁꯤꯅ ꯇꯧꯗꯣꯏꯅꯦꯕꯀꯣ꯫ ꯍꯧꯖꯤꯛꯀꯥꯟꯗꯤ ꯑꯩꯈꯣꯏ ꯁꯦꯂꯣꯟꯗ ꯆꯠꯂꯒ ꯍꯤꯌꯔ ꯁ꯭ꯄꯥ ꯇꯧꯗ꯭ꯔꯁꯨ ꯌꯥꯔꯦ, ꯌꯨꯝꯗ ꯑꯗꯨꯝ ꯌꯥꯝ ꯅꯨꯡꯉꯥꯏꯅ ꯇꯧꯕ ꯌꯥꯔꯦꯀꯣ ꯁꯤꯒꯨꯝꯕ ꯀꯤꯠꯁꯤꯃ ꯂꯩꯔꯒ꯫ ꯑꯩꯈꯣꯏꯒꯤ ꯁꯝꯁꯦ ꯗ꯭ꯔꯥꯏꯅꯦꯁ ꯑꯣꯏꯕ, ꯑꯗꯨꯒ ꯇꯦꯡꯒꯜ ꯑꯣꯏꯕ, ꯄꯣꯛ ꯍꯧꯔꯛꯄꯒꯨꯝꯕ, ꯑꯗꯩ ꯃꯇꯣꯟ ꯄꯣꯈꯥꯏꯕ ꯀꯩꯀꯩ ꯃꯌꯥꯝ ꯂꯩꯗꯅꯀꯣ, ꯑꯗꯨꯒꯨꯝꯕ ꯄ꯭ꯔꯣꯕ꯭ꯂꯦꯝꯁꯤꯡꯗꯣ ꯑꯗꯨꯗꯒꯤ ꯉꯥꯛꯊꯣꯛꯅꯕ ꯁꯤꯒꯤ ꯀꯤꯠꯁꯤꯅ ꯌꯨꯝꯗ ꯌꯥꯝ ꯂꯥꯏꯅ ꯁ꯭ꯄꯥ ꯇꯧꯕ ꯌꯥꯔꯦ꯫ ꯁꯝꯒꯁꯦ ꯌꯥꯝ ꯌꯥꯝ-, ꯁꯝꯁꯦ ꯌꯥꯝ ꯌꯥꯝꯗ꯭ꯔꯦ, ꯑꯗꯨꯗꯨꯅ ꯃꯉꯣꯟꯗ ꯁꯪꯕꯤꯔꯒꯦ꯫ ꯍꯅꯨꯁꯜꯂꯛꯇꯣꯔꯕꯗꯤ ꯅꯠꯇꯦꯀꯣ, ꯈꯔ꯫ ꯑꯁ, ꯕꯣꯕꯣꯛꯅ ꯍꯥꯏꯔꯛꯄ꯫ ꯍꯣꯏ, ꯍꯣꯏ, ꯍꯣꯏ꯫ ꯑꯩ ꯏꯅꯥꯎꯄꯤ ꯉꯍꯥꯟꯈꯩ ꯂꯩꯔꯝꯕꯗꯣ ꯃꯥꯜꯂꯦꯅ ꯍꯥꯏꯔꯛꯄꯁꯨ ꯃꯌꯥꯝ ꯌꯥꯎꯋꯦ ꯃꯌꯥꯝ꯫ ꯃꯥꯟꯅꯕꯅꯦ ꯃꯣꯏ ꯑꯅꯤꯁꯦ, ꯐꯤꯒꯔ ꯅꯨꯡꯒꯔꯁꯨ ꯃꯥꯟꯅꯕꯅꯦ꯫ ꯑꯗꯣ ꯃꯌꯥꯝ, ꯑꯍꯥꯟꯕꯒꯤꯁꯦ ꯁ꯭ꯇꯦꯞ 1ꯁꯦ ꯍꯧꯔꯁꯦꯕꯀꯣ꯫ ꯑꯩ ꯑꯗꯨꯝ ꯑꯩꯈꯣꯏ ꯃꯥ ꯇꯧꯔꯒꯦ꯫ ꯑꯍꯥꯟꯕꯁꯤꯅ ꯍꯤꯌꯔ ꯁ꯭ꯀꯦꯜꯞ ꯁ꯭ꯀ꯭ꯔꯕꯅꯦꯕꯀꯣ꯫ ꯑꯗꯨ ꯁꯦ ꯁꯝꯁꯦ ꯈꯔ ꯆꯣꯠꯍꯜꯂꯒ ꯃꯁꯥꯁ ꯇꯧꯗꯣꯏꯅꯦꯕꯀꯣ꯫ ꯍꯥꯏꯗꯤ ꯃꯤꯅꯤꯠ 3ꯃꯨꯛ ꯍꯥꯏꯇꯥꯔꯦꯅꯦ꯫ ꯍꯥꯏꯗꯤ ꯁꯝꯈꯣꯡꯁꯤꯡꯁꯦ ꯍꯥꯟꯅ ꯆꯣꯠꯍꯟꯗꯣꯏꯅꯦꯕꯀꯣ꯫ ꯑꯗꯨꯗꯨꯒ ꯑꯩ ꯑꯗꯨꯝ ꯁꯤꯖꯤꯟꯅꯔꯒ ꯎꯠꯂꯛꯑꯒꯦ ꯃꯌꯥꯝꯗ꯫ ꯃꯌꯥꯝ, ꯑꯍꯥꯟꯕ ꯁ꯭ꯇꯦꯞꯁꯤꯗꯤꯅꯦꯀꯣ, ꯁꯝꯈꯣꯡꯁꯦ ꯈꯤꯇꯪꯈꯛ ꯆꯣꯠꯍꯟꯗꯣꯏꯅꯦꯕꯀꯣ, ꯍꯥꯏꯗꯤ ꯃꯈꯣꯡꯁꯤꯗꯅꯦꯕ ꯑꯩꯈꯣꯏꯅ ꯁ꯭ꯀ꯭ꯔꯕꯁꯦ ꯇꯩꯗꯣꯏꯁꯦ꯫ ꯑꯗꯣ ꯁꯤꯒꯤ ꯁ꯭ꯀ꯭ꯔꯕꯁꯦ ꯀꯣꯐꯤꯒꯤ ꯃꯔꯨꯝ ꯃꯔꯨꯝ ꯌꯥꯎꯋꯦꯕꯀꯣ, ꯃꯆꯥ ꯃꯆꯥ꯫ ꯑꯗꯨꯅ ꯑꯩꯈꯣꯏꯒꯤ ꯁꯝꯁꯦ ꯌꯥꯝ ꯐꯖꯅ ꯑꯦꯛꯁꯐꯣꯂꯤꯌꯦꯠ ꯇꯧꯔꯒ ꯀ꯭ꯂꯤꯟꯁ ꯑꯣꯏꯍꯟꯕꯗꯣ ꯑꯗꯨꯗꯣ ꯇꯧꯋꯦ꯫ ꯑꯗꯨꯒ ꯁꯝꯈꯣꯡ ꯆꯦꯠꯍꯟꯕꯗꯣ ꯑꯗꯨꯗꯣ ꯑꯣꯏꯌꯦꯕꯀꯣ꯫ ꯃꯤꯅꯤꯠ 3 ꯃꯁꯥꯁ ꯇꯧꯔꯕ ꯃꯇꯨꯡꯗ, ꯀꯩ ꯍꯥꯏꯅꯤ, ꯑꯩꯈꯣꯏꯒꯤ ꯕ꯭ꯂꯗ ꯁꯔꯀꯨꯂꯦꯁꯟ ꯑꯗꯨꯗꯣ ꯏꯝꯄ꯭ꯔꯨꯞ ꯇꯧꯍꯟꯗꯣꯏꯅꯦꯕꯀꯣ꯫ ꯑꯗꯨꯒ ꯂꯨꯝꯕꯨ ꯂꯨꯝꯕꯨ ꯁꯥꯕ ꯏꯁꯤꯡꯅ ꯊꯥꯗꯣꯛꯄꯤꯔꯅꯤ꯫ ꯃꯌꯥꯝ, ꯍꯧꯖꯤꯛ ꯑꯍꯥꯟꯕꯒꯤ ꯁ꯭ꯇꯦꯞꯇꯣ ꯊꯥꯗꯣꯛꯈ꯭ꯔꯦꯕꯀꯣ, ꯇꯩꯕ ꯂꯣꯏꯔꯒ꯫ ꯑꯗꯨꯒ ꯑꯅꯤꯁꯨꯕ ꯁ꯭ꯇꯦꯞ ꯑꯃꯨꯛ ꯇꯧꯔꯁꯤ꯫ ꯑꯅꯤꯁꯨꯕꯁꯤꯅ ꯁꯦꯝꯄꯨꯅꯦ, ꯍꯤꯌꯔ ꯁ꯭ꯄꯥ ꯁꯦꯝꯄꯨꯅꯦꯕꯀꯣ꯫ ꯑꯗꯣ ꯁꯦꯝꯄꯨꯁꯦ ꯑꯃꯨꯛ ꯇꯧꯔꯁꯤ꯫ ꯁꯤ ꯆꯣꯠꯂꯤꯉꯩꯁꯤ ꯇꯧꯒꯗꯕ꯭ꯔꯕꯁꯦ? ꯆꯣꯠꯂꯤꯉꯩ ꯇꯧꯒꯗꯕꯅꯦ꯫ ꯃꯊꯪꯗ ꯃꯌꯥꯝ ꯁꯤꯒꯤ ꯁꯦꯝꯄꯨꯁꯦ ꯑꯃꯨꯛ ꯇꯩꯁꯜꯂꯁꯦꯕꯀꯣ꯫ ꯁꯦꯝꯄꯨꯁꯦ ꯑꯗꯨꯝ ꯁꯝꯈꯣꯡ ꯐꯖꯅ ꯌꯧꯅ, ꯁꯝꯈꯣꯡꯁꯦ ꯌꯥꯝꯅ, ꯀꯩ ꯍꯥꯏꯅꯤ, ꯌꯥꯝꯅ ꯁꯦꯡꯅ ꯁꯦꯡꯗꯣꯛꯄꯤꯔꯅꯤ ꯍꯥꯏꯇꯥꯔꯦꯅꯦ꯫ ꯁꯝꯈꯣꯡ ꯌꯧꯅ ꯇꯩꯁꯜꯂꯗꯤ ꯑꯩꯈꯣꯏꯒꯤ ꯁꯝꯁꯦ ꯐ꯭ꯔꯤꯖꯤ ꯑꯣꯏꯕ, ꯑꯗꯨꯒ ꯗ꯭ꯔꯥꯏ ꯑꯣꯏꯕ, ꯑꯗꯨꯒꯨꯝꯕꯗꯣ ꯑꯗꯨꯁꯨ ꯐꯍꯜꯂꯦꯕꯀꯣ꯫ ꯑꯗꯨꯒ ꯑꯃꯣꯠꯄꯒ ꯌꯥꯝꯅ ꯐꯖꯅ ꯁꯦꯡꯗꯣꯛꯄꯗꯣ ꯑꯗꯨꯗꯣ ꯑꯣꯏꯌꯦꯕ ꯁꯤꯒꯤ ꯅ꯭ꯌꯨꯠꯀꯤ ꯁꯦꯝꯄꯨꯁꯦ꯫ ꯁꯦꯡꯉꯝꯃꯅꯤ ꯍꯥꯏ ꯀꯥꯟꯗ ꯁꯦꯝꯄꯨꯁꯦ ꯊꯥꯗꯣꯛꯈ꯭ꯔꯦ꯫ ꯑꯗꯨꯅ ꯀꯟꯗꯤꯁꯅꯔ꯫ ꯃꯌꯥꯝ ꯍꯧꯖꯤꯛ ꯀꯩꯅꯣ ꯇꯧꯈ꯭ꯔꯦꯕꯀꯣ꯫ ꯀꯟꯗꯤꯁꯅꯔ ꯇꯩꯕ ꯌꯥꯝ ꯅꯨꯡꯉꯥꯏ꯫ ꯁ꯭ꯇꯦꯞ 2, ꯑꯗꯨꯒ ꯁꯤꯅ ꯀꯟꯗꯤꯁꯅꯔ ꯇꯩꯁꯜꯂꯒꯦ꯫ ꯁ꯭ꯇꯦꯞ 3ꯅꯦ ꯁꯤꯅ꯫ ꯁꯤꯒꯤ ꯀꯟꯗꯤꯁꯅꯔꯁꯦ ꯍꯦꯕꯤꯀꯁ ꯌꯥꯎꯋꯦꯕꯀꯣ, ꯑꯗꯨꯅ ꯁꯝꯁꯦ ꯊꯣꯠꯍꯟꯕ, ꯑꯗꯨꯗꯨꯒ ꯐꯖꯅ ꯍꯥꯏꯗ꯭ꯔꯦꯇꯦꯠ ꯇꯧꯍꯟꯕꯗꯣ ꯑꯗꯨꯗꯣ ꯑꯣꯏꯕ, ꯑꯗꯨꯒ ꯃꯣꯏꯆꯔꯥꯏꯖꯁꯨ ꯐꯖꯅ ꯇꯧꯋꯦ ꯍꯥꯏꯇꯥꯔꯦ꯫ ꯑꯗꯨꯒ ꯌꯥꯝꯅ ꯅꯦꯆꯔꯦꯜ ꯑꯣꯏꯅ ꯁꯥꯏꯅꯤꯡꯒ ꯀꯥꯔꯒ ꯐꯖꯍꯟꯕꯗꯣ ꯑꯗꯨꯗꯣ ꯑꯣꯏꯌꯦꯕꯀꯣ꯫ ꯑꯗꯣ ꯁꯤꯁꯦ ꯇꯩꯔꯕ ꯃꯇꯨꯡꯗ 3 ꯃꯤꯅꯤꯠꯁꯇꯤ ꯆꯪꯉꯦꯕꯀꯣ, 3 ꯃꯤꯅꯤꯠꯁ ꯊꯝꯗꯣꯏꯅꯦꯕ, ꯑꯗꯨꯗꯨꯒ ꯊꯥꯗꯣꯛꯇꯣꯏꯅꯦ꯫ ꯍꯧꯖꯤꯛ ꯀꯟꯗꯤꯁꯅꯔ ꯊꯥꯗꯣꯛꯄ ꯂꯣꯏꯈ꯭ꯔꯦ꯫ ꯐꯨꯔꯤꯠ ꯂꯣꯏ ꯆꯣꯠꯂꯦꯅ ꯍꯣꯡꯗꯣꯛꯈ꯭ꯔꯦ ꯑꯩꯈꯣꯏ ꯃꯥꯒꯤ꯫ ꯐꯤꯁꯦ ꯏꯟꯅꯤꯡꯉꯥꯏ ꯂꯩꯇꯦ, ꯍꯟꯖꯟ ꯍꯟꯖꯟ ꯑꯗꯨꯝ ꯏꯜꯂꯦ꯫ ꯌꯨꯝ ꯊꯣꯛꯑꯒ ꯐꯖꯅ ꯂꯩꯔꯒꯦ꯫ ꯑꯔꯣꯏꯕꯒꯤ ꯁ꯭ꯇꯦꯞꯁꯦ ꯁ꯭ꯇꯦꯞ 4ꯅꯦ, ꯑꯗꯨꯒ ꯁꯤꯅ ꯁꯤꯔꯝꯅꯦꯀꯣ꯫ ꯁꯤꯔꯝꯁꯦ ꯇꯩꯁꯜꯂꯒ ꯑꯗꯨꯝ ꯊꯝꯗꯣꯏꯅꯦ꯫ ꯁꯤꯒꯤ ꯁꯤꯔꯝꯁꯦ ꯑꯥꯔꯒꯥꯟ ꯑꯣꯏꯜ, ꯑꯗꯨꯒ ꯖꯣꯖꯣꯕꯥ ꯑꯣꯏꯜ, ꯑꯦꯚꯣꯀꯥꯗꯣ ꯑꯣꯏꯜ, ꯑꯗꯨꯒ ꯀꯣꯀꯣꯅꯠ ꯑꯣꯏꯜꯁꯨ ꯌꯥꯎꯔꯤꯕꯀꯣ꯫ ꯑꯗꯨꯅ ꯑꯩꯈꯣꯏꯒꯤ ꯁꯝꯁꯦ ꯁꯣꯛꯍꯟꯗꯦ, ꯍꯥꯏꯗꯤ ꯗꯦꯟꯗ꯭ꯔꯐꯀꯨꯝꯕ, ꯁꯝꯈꯣꯡ ꯍꯥꯀꯠꯆꯕꯒꯨꯝꯕꯗꯣ ꯑꯗꯨꯗꯨꯁꯨ ꯐꯍꯜꯂꯦꯕꯀꯣ꯫ ꯑꯩꯈꯣꯏꯅ ꯁꯤꯔꯝꯁꯦ ꯐꯖꯅ ꯆꯨꯞꯁꯟꯗ꯭ꯔꯤ ꯐꯥꯎꯕ ꯑꯗꯨꯝ ꯅꯥꯜꯂꯒ ꯊꯝꯕꯤꯗꯣꯏꯅꯦ ꯁꯝꯁꯦ꯫ ꯌꯥꯝ ꯍꯧꯖꯤꯛ ꯂꯣꯏꯔꯦ꯫ ꯁꯤ ꯂꯩꯔꯦ ꯁꯝꯗꯣ꯫ ꯍꯥꯏꯔꯛꯑꯣ, ꯅꯨꯡꯉꯥꯏꯕ ꯅꯨꯡꯉꯥꯏꯇꯕꯗꯣ꯫ ꯌꯥꯝ ꯅꯨꯡꯉꯥꯏꯌꯦ, ꯃꯣꯟ ꯃꯣꯟ ꯂꯥꯎꯔꯒ꯫ ꯃꯣꯟ ꯃꯣꯟ ꯂꯥꯎꯔꯦ ꯌꯥꯝ ꯅꯨꯡꯉꯥꯏ꯫ ꯁꯦꯝꯕꯤꯔꯨꯕꯒꯤ ꯁꯝꯗꯣ ꯏꯪ ꯏꯪꯒ ꯂꯥꯎꯕꯗꯣ꯫ ꯅꯨꯡꯉꯥꯏꯕ꯫ ꯑꯗꯨ ꯂꯣꯏꯔꯦ꯫ ꯑꯩꯈꯣꯏ ꯃꯥꯅꯗꯤ ꯌꯥꯝ ꯅꯨꯡꯉꯥꯏꯅ ꯍꯥꯏꯔꯦ꯫ ꯑꯗꯣ ꯍꯧꯖꯤꯛ ꯐꯥꯎꯒꯤꯗꯤ ꯀꯪꯗ꯭ꯔꯤ꯫ ꯀꯪꯕꯁꯦ ꯈꯤꯇꯪꯈꯛ ꯀꯩꯅꯣ ꯇꯧꯔꯅꯤ, ꯊꯦꯡꯅ ꯆꯪꯉꯅꯤ, ꯍꯥꯏꯗꯤ ꯅꯨꯃꯤꯠ ꯆꯪꯈ꯭ꯔꯃꯤꯅꯀꯣ꯫ ꯌꯥꯔꯦ꯫ ꯐꯖꯩ꯫ ꯐꯖꯔꯦ, ꯃꯣꯜꯂꯦ, ꯅꯨꯡꯉꯥꯏꯔꯦ꯫ ꯃꯣꯜꯂꯦ, ꯅꯨꯡꯉꯥꯏꯔꯦ꯫ ꯆꯦꯡꯍꯤ ꯂꯨꯕꯒ ꯆꯞ ꯃꯥꯟꯅꯩ꯫ ꯆꯦꯡꯍꯤ ꯂꯨꯕ ꯆꯞ ꯃꯥꯟꯅꯩꯗ ꯇꯥꯔꯦ꯫ ꯆꯦꯡꯍꯤ ꯂꯨꯕꯗꯤ ꯀꯣꯛ ꯏꯪꯉꯒ ꯅꯨꯡꯉꯥꯏꯕꯗꯣ꯫ ꯌꯥꯔꯦ, ꯌꯥꯔꯦ, ꯁꯦ ꯌꯦꯡꯉꯣ ꯁꯤꯗ꯫ ꯑꯁ, ꯕꯤꯟꯗꯤꯒ ꯂꯣꯏ ꯀꯦꯟꯈ꯭ꯔꯦ ꯃꯥꯏ ꯊꯥꯕꯗ꯫ ꯀ꯭ꯋꯥꯗꯤ ꯀꯦꯟꯗꯦ꯫ ꯕꯤꯟꯗꯤ ꯀꯦꯟꯈ꯭ꯔꯦ꯫ ꯑꯗꯣ ꯃꯌꯥꯝ ꯍꯧꯖꯤꯛ ꯂꯣꯏꯔꯦ, ꯌꯥꯝ ꯊꯨꯅꯁꯨ ꯂꯣꯏꯁꯤꯟꯈ꯭ꯔꯦ ꯅꯠꯇ꯭ꯔꯥ? ꯑꯗꯣ ꯁꯤꯒꯤ ꯀꯤꯠꯁꯦ ꯀꯩꯒꯨꯝꯕ ꯄꯥꯝ ꯇꯥꯔꯒꯗꯤ ꯅ꯭ꯌꯨꯠꯀꯤ ꯋꯦꯕꯁꯥꯏꯠꯇꯒꯤ ꯆꯪꯉꯒ ꯂꯩꯕꯤꯕ ꯌꯥꯒꯅꯤ ꯃꯌꯥꯝ꯫ ꯑꯦꯃꯥꯖꯣꯟ, ꯐ꯭ꯂꯤꯞꯀꯥꯔꯠ ꯑꯗꯨꯒ ꯃꯤꯁꯣꯗꯁꯨ ꯐꯪꯕꯅꯦꯕꯀꯣ꯫ ꯃꯌꯥꯝꯅ ꯑꯗꯨꯝ ꯆꯦꯛ ꯑꯥꯎꯠ ꯇꯧꯕꯤꯌꯣ꯫ ꯑꯀꯨꯞꯄ ꯃꯔꯣꯜꯗꯣ ꯑꯗꯨꯝ ꯗꯦꯁꯀ꯭ꯔꯤꯞꯁꯟꯗ ꯍꯥꯞꯆꯔꯝꯃꯒꯦ꯫ ꯉꯁꯤꯒꯤ ꯊꯧꯔꯝꯁꯤꯗ ꯂꯣꯏꯔꯦ꯫ ꯌꯥꯝ ꯑꯗꯨꯗꯤ ꯅꯨꯡꯉꯥꯏꯈ꯭ꯔꯦ꯫ ꯁꯝꯁꯤ꯫ ꯁꯝꯁꯦꯀꯣ, ꯑꯩꯗꯤ ꯑꯗꯨꯝ ꯇꯧ ꯂꯩꯔꯦꯕꯀꯣ, ꯁꯨꯃꯥꯏꯅ ꯁ꯭ꯄꯥ ꯇꯧꯕꯁꯦꯀꯣ꯫ ꯑꯗꯣ ꯃꯥꯗꯤ ꯑꯝꯇ ꯇꯧꯗ꯭ꯔꯤꯅ ꯑꯩꯅ ꯇꯧꯕꯤꯕꯅꯤꯗ ꯑꯗꯨꯝ꯫ ꯑꯗꯣ ꯂꯣꯏꯔꯦ ꯉꯁꯤꯒꯤꯗꯤ꯫ ꯃꯥꯏ ꯃꯃꯥꯏꯁꯦ ꯃꯊꯟ ꯂꯩꯔꯗꯤ ꯈꯔꯗꯤ ꯆꯥꯎꯖꯕꯅꯦ, ꯑꯗꯣ ꯑꯩꯈꯣꯏꯒ ꯌꯦꯡꯅꯕꯗ ꯍꯦꯛꯇ ꯄꯤꯛꯆꯕ꯫ ꯅꯥꯇꯣꯟꯒꯁꯦ ꯌꯦꯡꯉꯣ, ꯑꯩꯒꯤ ꯀꯌꯥꯃꯨꯛ ꯆꯥꯎꯔꯝꯅꯤ? ꯑꯩꯁꯦ ꯁꯨꯃꯥꯏ ꯁꯨꯛꯇꯪ ꯆꯥꯎꯔꯝꯅꯤ ꯅꯪꯗꯣ꯫ ꯑꯩ ꯁꯤ ꯅꯥꯀꯟꯁꯦ ꯑꯝꯇꯪ꯫ ꯂꯣꯏꯔꯦ꯫ ꯑꯗꯣ ꯚꯤꯗꯤꯑꯣ ꯂꯣꯏꯁꯤꯜꯂꯒꯦ, ꯃꯊꯪꯒꯤ ꯚꯤꯗꯤꯑꯣꯗ ꯊꯣꯡ ꯊꯥꯛꯑ ꯆꯥꯕꯒꯤ ꯑꯃ ꯑꯣꯏꯅ ꯊꯥꯒꯠꯂꯛꯀꯦ꯫